25ꯁꯨꯕ ꯀꯥꯔꯒꯤꯜ ꯕꯤꯖꯌ ꯗꯤꯕꯁꯀ ꯃꯔꯤ ꯂꯩꯅꯅ Integrated Communication and Outreach Programme ꯑꯃꯗꯤ ꯀꯥꯔꯒꯤꯜ ꯋꯥꯔꯒ ꯃꯔꯤ ꯂꯩꯅꯅ ꯐꯣꯇꯣ ꯑꯦꯛꯖꯤꯕꯤꯁꯟ ꯑꯃ ꯄꯥꯡꯊꯣꯛꯈ꯭ꯔꯦ꯫ Ministry of Information and Broadcastingꯒꯤ ꯃꯈꯥꯗ Central Bureau of Communication Regional Office ꯏꯝꯐꯥꯜꯅ ꯁꯤꯟꯗꯨꯅ ꯋꯥꯡꯈꯩ ꯌꯣꯡꯂꯥꯟ ꯂꯩꯔꯛꯇ ꯂꯩꯕ CBCꯒꯤ ꯑꯣꯗꯤꯇꯣꯔꯤꯌꯝꯗ ꯄꯥꯡꯊꯣꯛꯈꯤꯕ ꯊꯧꯔꯝ ꯑꯗꯨꯗ ꯂꯦꯐꯇꯤꯅꯦꯟꯠ ꯀꯔꯅꯦꯜ L ꯃꯅꯣꯡꯕ, ꯃꯅꯤꯄꯨꯔ ꯌꯨꯅꯤꯚꯔꯁꯤꯇꯤꯒꯤ ꯂꯣ ꯗꯤꯄꯥꯔꯠꯃꯦꯟꯠꯀꯤ ꯍꯦꯗ ꯑꯣꯐ ꯗꯤꯄꯥꯔꯠꯃꯦꯟꯠ ꯗꯣꯛꯇꯔ ꯌꯨꯝꯅꯥꯝ ꯄ꯭ꯔꯦꯃꯥꯅꯟꯗ ꯑꯃꯗꯤ ꯄ꯭ꯔꯦꯁ ꯏꯟꯐꯣꯔꯃꯦꯁꯟ ꯕ꯭ꯌꯨꯔꯣꯒꯤ ꯗꯥꯏꯔꯦꯛꯇꯔ ꯗꯣꯛꯇꯔ ꯏꯉꯝ ꯄꯥꯃꯦꯅ ꯊꯧꯔꯝꯒꯤ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯂꯦꯐꯇꯤꯅꯦꯟꯠ ꯀꯔꯅꯦꯜ L ꯃꯅꯣꯡꯕꯅ ꯍꯥꯏ, ꯍꯧꯒꯠꯂꯛꯂꯤꯕ ꯃꯤꯑꯣꯏꯁꯤꯡ, ꯃꯔꯨꯑꯣꯏꯅ ꯃꯍꯩꯔꯣꯏꯁꯤꯡꯅ ꯀꯥꯔꯒꯤꯜ ꯋꯥꯔꯗꯒꯤ ꯇꯝꯍꯧꯕ ꯌꯥꯕ ꯀꯌꯥ ꯂꯩ꯫ ꯃꯁꯤꯒꯤ ꯃꯅꯨꯡꯗ ꯃꯇꯝ ꯄꯨꯝꯕꯗ ꯆꯦꯛꯁꯤꯟꯕ ꯑꯃꯗꯤ ꯈꯨꯗꯤꯡꯃꯛ ꯊꯦꯡꯅꯅꯕ ꯁꯦꯝ ꯁꯥꯕ ꯂꯩꯒꯗꯕꯅꯤ, ꯁꯦꯝ ꯁꯥꯗꯨꯅ ꯂꯩꯒꯗꯕꯅꯤ ꯍꯥꯏꯕ ꯋꯥꯐꯝ ꯑꯁꯤꯁꯨ ꯌꯥꯎꯔꯤ꯫ ꯑꯗꯨꯉꯩ ꯀꯥꯔꯒꯤꯜ ꯋꯥꯔꯗ ꯏꯟꯗꯤꯌꯥꯒꯤ ꯂꯥꯟꯃꯤ 527 ꯊꯋꯥꯏꯅ ꯄꯣꯟꯊꯥ ꯄꯤꯈꯤ꯫ ꯃꯁꯤꯗ ꯏꯟꯗꯤꯌꯟ ꯑꯥꯔꯃꯤꯅ ꯃꯔꯩꯕꯥꯛ ꯅꯤꯡꯕ ꯑꯃꯗꯤ ꯃꯔꯩꯕꯥꯛꯀꯤꯗꯃꯛ ꯊꯋꯥꯏ ꯀꯠꯊꯣꯛꯄꯗ ꯑꯀꯤꯕ ꯂꯩꯇꯕꯒꯤ ꯊꯧꯅꯥ ꯑꯁꯤꯁꯨ ꯇꯝꯖꯅꯤꯡꯉꯥꯏꯅꯤ꯫ ꯃꯁꯤ ꯄꯨꯝꯅꯃꯛ ꯑꯁꯤ ꯈꯪꯅ ꯍꯧꯔꯛꯂꯤꯕ ꯃꯍꯩꯔꯣꯏꯁꯤꯡꯅ ꯄꯨꯛꯅꯤꯡꯗ ꯃꯔꯩꯕꯥꯛ ꯅꯨꯡꯁꯤꯕ ꯑꯁꯤ ꯑꯗꯨꯃꯛ ꯂꯩꯒꯗꯕꯅꯤ ꯍꯥꯏꯅ ꯃꯍꯥꯛꯅ ꯐꯣꯡꯗꯣꯛꯈꯤ꯫ ꯍꯧꯖꯤꯛ ꯀꯥꯔꯒꯤꯜ ꯕꯤꯖꯌ ꯗꯤꯕꯁ ꯑꯁꯤ ꯑꯩꯈꯣꯏꯅ ꯁꯤꯗꯩꯁꯤꯗ ꯉꯁꯤ ꯁꯦꯂꯦꯕ꯭ꯔꯦꯠ ꯇꯧꯔꯤꯕ ꯁꯨꯃꯥꯏꯅ ꯄꯥꯝꯕꯩ ꯁꯥꯎꯒꯤ ꯑꯩꯈꯣꯏ ꯃꯌꯥꯝꯒꯤ CBC ꯑꯣꯐꯤꯁꯁꯤꯅ ꯁꯦꯂꯦꯕ꯭ꯔꯦꯠ ꯇꯧꯕꯤꯔꯤꯕ ꯁꯨꯃꯥꯏꯅ ꯌꯥꯝ ꯄꯤꯛꯅ ꯇꯧꯔꯤ ꯁꯨꯃꯥꯏꯅ ꯍꯧꯖꯤꯛ ꯍꯧꯖꯤꯛꯁꯤ ꯑꯩꯈꯣꯏꯒꯤ Honourable Prime Minister, he is celebrating and paying his homage to the 527 ex-martyrs of the country at Kargil itself, Kargil War Memorial ꯍꯥꯏꯅ ꯉꯁꯥꯏ ꯐꯣꯇꯣ ꯑꯃ ꯌꯥꯎꯔꯤ ꯑꯁꯤꯗ꯫ ꯑꯗꯨꯗ ꯃꯥ ꯍꯧꯖꯤꯛ ꯍꯧꯖꯤꯛ ꯆꯠꯂꯒ ꯃꯥꯒꯤ ꯁ꯭ꯔꯗꯥꯟꯖꯂꯤ ꯀꯠꯂꯤ꯫ ꯑꯗꯨꯃꯥꯏꯅ ꯃꯥꯅ ꯀꯥꯔꯒꯤꯜꯒꯤ ꯂꯥꯟꯐꯝ ꯃꯐꯝꯗꯨꯗ ꯆꯠꯂꯒ ꯇꯧꯕꯅꯤ꯫ ꯑꯗꯨꯃꯥꯏꯅ ꯑꯩꯈꯣꯏꯁꯨ ꯁꯤꯗ ꯄꯨꯜꯂꯒ ꯁ꯭ꯔꯗꯥꯟꯖꯂꯤ ꯀꯠꯄꯒꯤ ꯊꯧꯔꯝꯁꯤ ꯄꯥꯡꯊꯣꯛꯄꯒꯤ ꯊꯧꯔꯝꯅꯤ꯫ We are storytellers ꯍꯥꯏꯕꯗꯣ꯫ So the story that we'll be making today, it will be told in the different forums, I'm sure. ꯑꯗꯨ ꯑꯣꯏꯔꯗꯤ ꯁꯥꯇ꯭ꯔ ꯑꯇꯩꯁꯨ, ꯃꯤ ꯑꯇꯩꯁꯨ, ꯏꯟꯗꯤꯌꯥꯒꯤ ꯃꯐꯝ ꯑꯇꯩꯗꯁꯨ, ꯃꯅꯤꯄꯨꯔꯒꯤ ꯁꯨꯃꯥꯏꯅ ꯄꯤꯛꯈ꯭ꯔꯕ ꯃꯐꯝ ꯑꯃꯁꯤꯗ ꯁꯥꯇ꯭ꯔꯁꯤꯡꯁꯤꯒ ꯄꯨꯜꯂꯒ ꯀꯩꯅꯣꯃ, ꯀꯔꯤ, ꯀꯥꯔꯒꯤꯜ ꯃꯥꯔꯇꯤꯌꯔꯁꯤꯡꯒꯤꯗꯃꯛꯇ ꯑꯩꯈꯣꯏ ꯐꯪꯁꯟ ꯑꯃ ꯇꯧꯏ ꯍꯥꯏꯕꯁꯤꯒꯤ ꯋꯥꯔꯤꯗꯨ ꯂꯤꯕꯤꯗꯣꯏꯅꯤ꯫